ꯁ꯭ꯇꯦꯠ ꯑꯁꯤꯗꯒꯤ ꯏꯜꯂꯤꯒꯦꯜ ꯏꯃꯤꯒ꯭ꯔꯦꯟꯠꯁꯤꯡ ꯈꯟꯗꯣꯛꯇ꯭ꯔꯤꯕ ꯃꯈꯩ ꯁꯦꯟꯁꯁ ꯇꯧꯕ ꯌꯥꯔꯣꯏ ꯍꯥꯏꯅ ꯃꯤꯌꯥꯝꯅ ꯏꯍꯧ ꯍꯧꯔꯤꯉꯩ ꯆꯩꯔꯛꯇ ꯁꯦꯟꯁꯁ ꯇꯧꯕꯗ ꯁꯤꯖꯤꯟꯅꯒꯗꯕ ꯄꯣꯠꯂꯝꯁꯤꯡ ꯏꯝꯐꯥꯜꯒꯤ ꯄꯣꯁꯠ ꯑꯣꯐꯤꯁꯇ ꯊꯨꯡꯂꯔꯦ꯫ ꯍꯥꯏꯔꯤꯕ ꯄꯣꯠꯂꯝꯁꯤꯡ ꯑꯗꯨ Campaign for Just and Fair Delimitation, JFDꯒꯤ convener Jitendra ꯅꯤꯉꯣꯝꯕꯅ ꯂꯨꯆꯤꯡꯕ ꯇꯤꯝ ꯑꯃꯅ ꯏꯝꯐꯥꯜ ꯍꯦꯗ ꯄꯣꯁꯠ ꯑꯣꯐꯤꯁꯇ ꯅꯨꯄꯤꯂꯥꯜ ꯀꯣꯝꯄ꯭ꯂꯦꯛꯁꯀꯤ ꯃꯅꯤꯡꯗ ꯂꯩꯕ ꯒꯣꯗꯥꯎꯟꯗ ꯂꯩꯔꯝꯕ ꯊꯦꯡꯅꯔꯛꯈꯤꯕꯅꯤ꯫ ꯒꯣꯗꯥꯎꯟ ꯑꯁꯤꯗ ꯁꯦꯟꯁꯁ ꯄꯥꯡꯊꯣꯛꯄꯗ ꯁꯤꯖꯤꯟꯅꯒꯗꯕ ꯄꯣꯠꯂꯝ ꯀꯌꯥ ꯂꯩꯔꯦ ꯍꯥꯏꯕꯒꯤ ꯑꯀꯛꯅꯕ ꯄꯥꯎ ꯑꯃ ꯐꯪꯕꯗꯒꯤ JFDꯒꯤ ꯇꯤꯝ ꯑꯗꯨꯅ ꯌꯦꯡꯁꯤꯜꯂꯨꯕꯗ ꯊꯦꯡꯅꯔꯛꯈꯤꯕꯅꯤ꯫ ꯄꯣꯠꯂꯝꯁꯤꯡ ꯑꯗꯨ ꯏꯝꯐꯥꯜ ꯏꯁ ꯑꯃꯁꯨꯡ ꯏꯝꯐꯥꯜ ꯋꯦꯁꯠ ꯗꯤꯁꯇ꯭ꯔꯤꯛꯇ ꯄꯥꯡꯊꯣꯛꯀꯗꯕ ꯁꯦꯟꯁꯁꯀꯤ ꯊꯕꯛ ꯊꯧꯔꯝꯁꯤꯡꯗ ꯁꯤꯖꯤꯟꯅꯒꯗꯕꯅꯤ ꯍꯥꯏꯔꯤ꯫ ꯌꯦꯡꯁꯤꯟ ꯈꯣꯡꯆꯠ ꯑꯗꯨꯒꯤ ꯃꯇꯥꯡꯗ JFDꯒꯤ ꯀꯟꯚꯤꯅꯔ ꯖꯤꯇꯦꯟꯗ꯭ꯔ ꯅꯤꯉꯣꯝꯕꯅ ꯁ꯭ꯇꯦꯠ ꯑꯁꯤꯗ ꯁꯦꯟꯁꯁ ꯇꯧꯕꯒꯤ ꯃꯥꯡꯖꯕ ꯑꯃꯁꯨꯡ ꯇꯣꯡꯖꯕꯒꯤ ꯃꯇꯥꯡꯗ ꯃꯤꯌꯥꯝꯕꯨ ꯋꯥꯈꯜ ꯇꯥꯍꯟꯅꯕꯒꯤꯗꯃꯛ JFDꯅ ꯇꯣꯉꯥꯟ ꯇꯣꯉꯥꯟꯕ ꯃꯐꯝꯗ ꯀꯦꯝꯄꯦꯟ ꯄꯥꯡꯊꯣꯛꯂꯒ ꯂꯥꯛꯂꯤ꯫ ꯍꯧꯖꯤꯛ ꯑꯁꯤ ꯃꯅꯤꯄꯨꯔꯗ ꯑꯆꯧꯕ ꯏꯁꯨ ꯀꯌꯥ ꯃꯥꯌꯣꯛꯅꯔꯒ ꯂꯩꯔꯤꯕꯒꯤ ꯃꯊꯛꯇ ꯂꯥꯟꯒꯤ ꯑꯆꯧꯕ ꯆꯩꯊꯦꯡ ꯐꯪꯗꯨꯅ ꯃꯤꯌꯥꯝ ꯑꯁꯤ ꯅꯦꯅꯥ ꯇꯥꯗꯕ ꯐꯤꯕꯝ ꯑꯃꯗ ꯍꯤꯡꯂꯤꯕꯅꯤ ꯍꯥꯏꯔꯛꯂꯤ꯫ ꯃꯤꯌꯥꯝꯅ ꯂꯥꯎꯔꯛꯄꯗꯒꯤ ꯁꯦꯟꯁꯁꯀꯤ ꯊꯕꯛ ꯊꯧꯔꯝꯁꯤꯡ ꯃꯅꯤꯄꯨꯔꯒꯤ ꯑꯣꯏꯅꯗꯤ ꯌꯩꯊꯣꯛꯈ꯭ꯔꯕꯁꯨ, ꯑꯣꯒꯁ ꯇꯥꯡ 16ꯇꯒꯤ ꯁꯦꯜꯐ ꯏꯅ꯭ꯌꯨꯃꯔꯦꯁꯟ ꯍꯧꯅꯕ ꯂꯩꯉꯥꯛꯅ ꯊꯧꯔꯥꯡ ꯇꯧꯔꯤ꯫ ꯃꯅꯤꯄꯨꯔꯒꯤ ꯂꯨꯔꯕ ꯇꯥꯟꯖꯥ ꯑꯁꯤꯗ ꯂꯩꯉꯥꯛꯅ ꯁꯦꯟꯁꯁ ꯄꯥꯡꯊꯣꯛꯀꯅꯤ ꯍꯥꯏꯅ ꯃꯨꯛꯂꯒ ꯂꯩꯔꯤꯕ ꯑꯁꯤ ꯇꯧꯕꯤꯒꯅꯨ ꯍꯥꯏꯅ ꯖꯤꯇꯦꯟꯗ꯭ꯔꯅ ꯑꯄꯤꯜ ꯇꯧꯔꯛꯂꯤ꯫ ꯃꯅꯤꯄꯨꯔ ꯃꯤꯌꯥꯝ ꯁꯦꯟꯁꯁꯀꯤ ꯃꯥꯌꯣꯛꯇ ꯂꯩꯕ ꯅꯠꯇꯦ ꯍꯥꯏꯕ ꯋꯥꯐꯝ JFDꯒꯤ ꯀꯟꯚꯤꯅꯔ ꯑꯁꯤꯅ ꯊꯝꯂꯗꯨꯅ ꯁꯨꯞꯅꯇꯒꯤ ꯃꯤꯇꯣꯞꯁꯤꯡ ꯍꯥꯟꯅ ꯈꯟꯗꯣꯛꯄꯤꯌꯨ ꯍꯥꯏꯕꯅꯤ꯫ ꯂꯩꯉꯥꯛꯀꯤ ꯈꯣꯡꯊꯥꯡ ꯑꯁꯤ JFDꯅ ꯌꯥꯕ ꯉꯝꯂꯣꯏ ꯍꯥꯏꯕ ꯑꯀꯟꯕ ꯋꯥꯐꯝ ꯊꯝꯂꯛꯂꯤ꯫ ꯑꯥꯒꯁꯀꯤ ꯇꯥꯡ 16ꯇꯒꯤ ꯁꯦꯜꯐ ꯑꯦꯅꯨꯃꯔꯦꯁꯟ ꯇꯧꯒꯅꯤ ꯍꯥꯏꯕ ꯇꯧꯔꯤꯕꯁꯦ, ꯂꯩꯕꯤꯔꯤꯕ ꯂꯩꯉꯥꯛ ꯑꯁꯤꯅ ꯂꯩꯔꯤꯕ ꯐꯤꯕꯝ ꯑꯁꯤ ꯌꯦꯡꯀꯥꯟꯗ ꯃꯗꯨ ꯇꯧꯕꯤꯗꯅꯅꯕ ꯑꯃꯨꯛꯀꯁꯨ ꯍꯟꯅ ꯑꯄꯤꯜ ꯇꯧꯖꯔꯤ꯫ ꯑꯗꯨꯒ ꯂꯩꯕꯤꯔꯤꯕ ꯃꯅꯤꯄꯨꯔꯒꯤ ꯃꯤꯌꯥꯝꯅ ꯁꯤꯒꯤ ꯂꯨꯔꯕ ꯇꯥꯟꯖꯥ ꯑꯁꯤꯗ ꯑꯩꯈꯣꯏꯒꯤ ꯁꯦꯟꯁꯁ ꯇꯧꯗꯕ ꯌꯥꯗꯦ ꯍꯥꯏꯗꯅ ꯃꯨꯛ ꯃꯁꯤꯗ ꯀꯔꯤ ꯀꯔꯤ ꯇꯧꯒꯗꯒꯦ ꯍꯥꯏꯕꯗꯨꯗꯤ ꯃꯤꯌꯥꯝ ꯋꯥꯈꯜ ꯈꯟꯊꯕꯤꯔꯀꯥꯟꯗ ꯇꯧꯕ ꯌꯥꯔꯣꯏ ꯍꯥꯏꯕ ꯄꯣꯠꯁꯦ ꯑꯩꯈꯣꯏ ꯄꯨꯟꯅ ꯂꯥꯎꯃꯤꯟꯅꯁꯤ꯫ ꯁꯦꯟꯁꯁ ꯊꯤꯡꯕꯗꯤ ꯅꯠꯇꯦ, ꯁꯦꯟꯁꯁꯇꯤ ꯇꯧꯕꯤꯌꯨ, ꯑꯗꯨ ꯁꯦꯟꯁꯁ ꯇꯧꯗ꯭ꯔꯤꯉꯩ ꯃꯃꯥꯡꯗ ꯃꯤꯇꯣꯞ ꯃꯤꯌꯥꯟꯆꯥ ꯈꯟꯗꯣꯛꯅꯅꯕꯒꯤꯗꯃꯛꯇ NRC ꯇꯧꯕꯤꯌꯨ, NRC update ꯇꯧꯕꯤꯌꯨ ꯍꯥꯏꯕꯁꯦ ꯃꯁꯤ ꯑꯃꯨꯛꯇꯪ ꯃꯌꯥꯝ ꯂꯥꯎꯃꯤꯟꯅꯁꯤ꯫ ꯍꯧꯖꯤꯛ ꯍꯧꯖꯤꯛꯁꯦ ꯂꯩꯔꯤꯕ ꯃꯌꯥꯝꯁꯤ ꯁꯦꯟꯁꯁꯀꯤ ꯄꯣꯠ ꯆꯩ ꯉꯥꯛꯇꯅꯤ꯫ ꯑꯩꯈꯣꯏꯅ ꯑꯩꯈꯣꯏꯒꯤ ꯄꯥꯎ ꯑꯃ ꯐꯪꯕꯗꯒꯤ ꯃꯁꯤꯗ ꯃꯌꯥꯝ ꯂꯩꯔꯦꯅ ꯏꯝꯐꯥꯜ ꯏꯁꯀꯤ ꯖꯒꯥꯗ ꯇꯧꯅꯕ, ꯏꯝꯐꯥꯜ ꯋꯦꯁꯀꯤ ꯇꯧꯅꯕ ꯖꯒꯥ ꯃꯌꯥꯝ ꯑꯃ ꯁꯤꯗ ꯂꯩꯔꯤꯕꯁꯤꯅꯤ꯫